Hauzik amok akhoi Apunba Musical Institute Sagolband Tera Loukrakpam Leikai gi masida akhoi isai bu pamjadana akhoi yaubiriba mioi amaga amok unajage isagi ming leifam amta hana habiu aigi ming se Laisram Lekhajit Singh Sagolband Tera Loukrakpam Leikai degi ni akhoi Lekhajit isasi mina ngangna badadi akhoi gi lai ekpasi yam haina tai adu lai ekpasina karmain tawi adu matiam thambiram lai ekpasi kamain taw changi lai ekpasi aigi professional ne haijab tare ado aigi ipa sisu akhoi matamamda akhoi songen drama dibjingi yamna saknai ba artist amka ujarami ado akhoi islinaw Laisram Chandramani Singh ado islinaw khudima akhoi isai bu pamjabagi pot wakhalondi loina leiba aduga tasingna akhoi mai adu lambi du de oina thongdi thangjilu do haijab tare ado adumai tor isai je ina pingai degi pamjana horupuje aina isai je tawge ipana ga seiramme maramdi nangi lai ko do mi u nangi na khonduna isai na sabu yaro kaina lai ko na di yani na ko ado matamama koi lai pi wafun si pan biring inda matamama di koi lai pa si poster yek pa idana koi gi 26 January gi get ki oiro adagi tableau gi boiro natraga na koi gi film gi poster yek pa boiro sigumba si ya marang kaina thabak phangamba do koi gi lambi da thet liba mayam si hujikti amuk machine na singi badagi flex na muk tholaktana laigre matam du da koi nangbi hobra film gi poster yek pa khotpa nangjawe isama hogi lai je RKCS da ichai tara le jare adui matungda mathang phang R college adui mathang mayam sat khre adugi hogi lai je akhoi na miyak pa adumba adui teblo saba khobo loi akhoi adum do nangding nangjawe aduga mayam yamna pam ni yengnagi ba basantagi nongalamdai hari film je masida akhoi crew member oina su yaubi haibagi pausu tajai ada masida is the poster nongalamdai nate natabra kanba film do taru bi maktabi ha maktabi taru bi tamotes ke sorgi di oiba hoi mane akhoi na tabdu go onare adu di ko asai da akhoi poster yekpagi khudong chaba phangi bra natragana art director gumba oibagi khudong chaba phangi bra tam tatok tasin art director oina hapsan bigi akhoi tamotes ke sona adui matam du de flex lakhre adu yekpa khopoi poti oidre flex na tum kapa mo chingre haitare jiksi isai mayam na su kari lo lai ek pamana kari isai no salak do se pamjaraga ngauraga lerami si kai no waza kana gi isai no gai si khangbining ba soidana leram gani waza kana gi isai sakpi gani kamai ai waza koi leigidraba nungsiraba koi Khonthang joy kumana sakpiramba kungi nungju lakpada haiba isai je ayam haibadi nasede khudol tamje pamjabagi mayam tamina se phani kungi nungju lakpada ningkhai daura torbanda hauriba mana kangna pamelda karamba urina yingani kungi nungju lakpada akhang kandi oirabasu karamba leirana satingani leihau yaudraba leikanglada ningba kairaba mioi babu kanana nungsi haibi gani nakin thana lakpada karamba upana khangani kungi nungju
ꯈꯥꯏꯗꯧꯔ ꯇꯣꯔꯕꯥꯟꯗ ꯍꯧꯔꯤꯕ ꯃꯅꯥ ꯀꯪꯅ ꯄꯥꯃꯦꯜꯗ ꯀꯔꯝꯕ ꯎꯔꯤꯅ ꯌꯦꯡꯅꯤꯡꯒꯅꯤ ꯀꯨꯝꯒꯤ ꯅꯣꯡꯖꯨ ꯀꯨꯝꯒꯤ ꯅꯣꯡꯖꯨ ꯂꯥꯛꯄꯗ ꯆꯠꯈ꯭ꯔꯁꯨ ꯑꯩꯍꯥꯛꯄꯨ ꯊꯥꯗꯣꯛꯇꯨꯅ ꯅꯨꯡꯁꯤꯅ ꯀꯥꯏꯅꯈ꯭ꯔꯕ ꯊꯃꯣꯏ ꯑꯁꯦ ꯅꯨꯡꯁꯤ ꯍꯩꯇꯦ ꯍꯥꯏꯕꯤꯒꯅꯨ ꯃꯌꯣꯜ ꯀꯪꯂꯕ ꯎꯄꯥꯜ ꯑꯁꯦ ꯀꯔꯝꯅ ꯍꯤꯡꯂꯤ ꯍꯥꯏꯔꯁꯤꯒꯦ ꯌꯦꯅꯤꯡꯊꯥꯅ ꯂꯥꯛꯄꯗ ꯌꯦꯅꯤꯡꯊꯥꯅ ꯂꯥꯛꯄꯗ ꯀꯔꯝꯕ ꯂꯩꯔꯥꯡꯅ ꯀꯦꯅꯤꯡꯒꯅꯤ ꯀꯨꯝꯒꯤ ꯅꯣꯡꯖꯨ ꯀꯨꯝꯒꯤ ꯅꯣꯡꯖꯨ ꯂꯥꯛꯄꯗ ꯅꯤꯡꯈꯥꯏꯗꯧꯔ ꯇꯣꯔꯕꯥꯟꯗ ꯍꯧꯔꯤꯕ ꯃꯅꯥ ꯀꯪꯅ ꯄꯥꯃꯦꯜꯗ ꯀꯔꯝꯕ ꯎꯔꯤꯅ ꯌꯦꯡꯅꯤꯡꯒꯅꯤ ꯀꯨꯝꯒꯤ ꯅꯣꯡꯖꯨ ꯀꯨꯝꯒꯤ ꯅꯣꯡꯖꯨ ꯀꯨꯝꯒꯤ ꯅꯣꯡꯖꯨ Thank you. ꯌꯥꯝ ꯅꯨꯡꯉꯥꯏꯖꯩ ꯂꯩꯁꯦ ꯑꯩꯈꯣꯏ ꯏꯁꯩꯁꯤ ꯑꯗꯨꯝ ꯌꯥꯝ ꯐꯖꯅ ꯁꯛꯄꯤ ꯍꯥꯏꯇꯥꯔꯦ ꯑꯇꯥꯕꯁꯤꯡꯅ ꯑꯗꯨꯝ ꯈꯪꯕꯤꯔꯝꯒꯅꯤ ꯑꯗ ꯉꯁꯥꯏ ꯂꯥꯛꯆꯅꯤꯡꯕ ꯋꯥꯐꯝꯁꯤ ꯂꯥꯏ ꯌꯦꯛꯄꯗꯗꯤ ꯏꯁꯥꯁꯤ ꯌꯥꯝꯅ ꯑꯩꯈꯣꯏꯒꯤ ꯃꯁꯛ ꯃꯃꯤꯡ ꯅꯥꯏꯕ ꯃꯤꯌꯥꯝ ꯄꯥꯝꯕꯤꯕ ꯑꯥꯔꯀꯦꯁꯤꯌꯁꯇꯁꯨ ꯑꯗꯨꯝ ꯂꯩꯕꯤꯔꯝꯕ ꯃꯤꯁꯛ ꯑꯃ ꯑꯣꯏꯔꯦ ꯑꯗ ꯏꯁꯩꯁꯨ ꯐꯖꯅ ꯁꯛꯄꯤ ꯂꯥꯛꯆꯅꯤꯡꯕ ꯋꯥꯐꯝꯗꯤ ꯂꯦꯈꯖꯤꯠꯀꯤ ꯑꯣꯏꯕ ꯏꯁꯥꯒꯤ ꯏꯁꯩ ꯄꯥꯝꯖꯔꯒꯁꯨ ꯑꯩꯈꯣꯏꯒꯤ ꯃꯔꯨꯑꯣꯏꯅ ꯁꯤꯒꯨꯝꯕꯒꯤ ꯂꯝꯗ ꯆꯪꯁꯤꯜꯂꯛꯏꯕ ꯑꯌꯥꯝꯕꯁꯤ ꯍꯧꯒꯠꯂꯛꯄꯗꯗꯤ ꯂꯩꯇ ꯂꯥꯏꯔꯕ ꯏꯃꯨꯡ ꯃꯅꯨꯡ ꯈꯨꯗꯣꯡꯆꯥꯗꯕ ꯃꯤꯅ ꯑꯌꯥꯝꯕ ꯆꯪꯁꯤꯜꯂꯛꯏ ꯑꯗꯨ ꯏꯁꯩ ꯑꯃ ꯅꯝꯖꯅꯕ ꯍꯣꯠꯅꯕ ꯃꯇꯝꯗ ꯈꯨꯗꯣꯡꯆꯥꯗꯕ ꯃꯌꯥꯝ ꯑꯃ ꯄꯥꯝꯖꯔꯒꯁꯨ ꯉꯁꯥꯏꯒꯤ ꯄꯨꯊꯣꯛꯅꯕ ꯁꯦꯟꯐꯝꯗꯨ ꯂꯩꯇꯕꯗꯒꯤ ꯑꯋꯥꯕ ꯈꯨꯠ ꯄꯨꯜꯂꯒ ꯑꯩꯁꯤ ꯀꯥꯏꯅ ꯅꯤꯡꯍꯟꯅꯕꯒꯨꯝꯕ ꯂꯩꯕ ꯃꯇꯥꯡ ꯑꯗꯨꯃꯥꯏꯅ ꯌꯥꯎꯕꯤꯈꯤꯕ꯭ꯔꯥ ꯀꯃꯥꯏꯅ ꯊꯦꯡꯅꯕꯤꯈꯤꯕ ꯏꯁꯩꯁꯤ ꯄꯥꯝꯃꯝꯕꯅꯤꯅ ꯇꯁꯦꯡꯅ ꯌꯥꯎꯈꯤꯗꯕꯗꯤ ꯅꯠꯇꯦ ꯍꯥꯏꯖꯕ ꯇꯥꯔꯦ ꯑꯗꯨꯕꯨ ꯑꯩꯅ ꯃꯇꯝꯗꯨꯗ ꯐꯥꯎꯈꯤꯕ ꯋꯥꯈꯜꯂꯣꯟ ꯑꯣꯏꯔꯒꯁꯨ ꯍꯦꯔꯥ ꯍꯥꯏꯅ ꯂꯥꯏꯊꯣꯛꯄ ꯑꯃꯗꯤ ꯐꯥꯎꯈꯤꯗꯕꯗꯤ ꯅꯠꯇꯦ ꯃꯇꯝꯗꯨꯗ ꯃꯔꯝꯗꯤ ꯀꯩꯒꯤꯅꯣ ꯍꯥꯏꯕ ꯃꯇꯝꯗ ꯏꯁꯩꯁꯤꯅ ꯑꯩꯒꯤ ꯀꯩꯅꯣ ꯑꯣꯏꯕ ꯌꯥꯔꯣꯏꯗꯕꯅꯤꯅ ꯑꯣꯏꯔꯣꯏꯀꯣꯅ ꯈꯜꯂꯒ ꯃꯇꯝꯗꯨꯗ ꯑꯩꯅ ꯈꯔ ꯂꯩꯊꯣꯛꯎꯔꯦ ꯍꯥꯏ ꯇꯥꯔꯦ ꯑꯗ ꯏꯁꯩ ꯑꯃꯈꯛꯇꯤ ꯊꯥꯏꯅ ꯃꯇꯝ ꯌꯥꯝꯅ ꯉꯜꯂꯤꯉꯩ ꯃꯇꯝꯗ ꯐꯣꯡꯈꯤ ꯀꯦꯁꯦꯠ ꯑꯃꯈꯛ ꯃꯇꯝꯗꯨ ꯀꯦꯁꯦꯠ ꯑꯩꯈꯣꯏ ꯑꯣꯗꯤꯑꯣ ꯀꯦꯁꯦꯠ ꯍꯥꯏ ꯇꯥꯔꯦ ꯑꯩꯈꯣꯏꯒꯤ ꯏꯌꯥꯝꯕ ꯑꯩꯈꯣꯏꯒꯤ ꯂꯩꯀꯥꯏꯗꯒꯤ ꯁꯂꯥꯝ ꯄ꯭ꯔꯗꯤꯞ ꯑꯅ ꯃꯥꯒꯤ ꯃꯈꯥꯗ ꯇꯧꯔꯒ ꯏꯁꯩ ꯀꯦꯁꯦꯠ ꯑꯃꯈꯛ ꯑꯩꯈꯣꯏꯒꯤ ꯄꯥꯝꯖꯕ ꯃꯌꯥꯝ ꯑꯃ ꯈꯣꯝꯖꯤꯜꯂꯒ ꯏꯁꯩ ꯑꯗ ꯏꯁꯩ ꯑꯃꯗꯤ ꯐꯣꯡꯈꯤ ꯑꯗꯣ ꯏꯁꯩꯗꯣ ꯍꯧꯖꯤꯛꯇꯤ ꯃꯃꯤ ꯁꯥꯡꯈ꯭ꯔꯦ ꯀꯦꯁꯦꯠꯇꯨꯁꯨ ꯊꯤꯕ ꯈꯪꯗ꯭ꯔꯦ ꯃꯇꯦꯛ ꯑꯃꯇꯪ ꯅꯤꯡꯁꯤꯡꯕꯤꯕ ꯌꯥꯒꯗ꯭ꯔꯥ ꯏꯁꯩꯗꯨ ꯃꯇꯦꯛ ꯑꯃꯇꯪ ꯃꯇꯝꯗꯨꯗ ꯐꯣꯡꯕꯤꯈꯤꯕ ꯅꯤꯡꯁꯤꯡꯕꯤꯔꯤꯕ꯭ꯔꯥ ꯃꯇꯦꯛꯁꯦ ꯃꯇꯦꯛ ꯑꯃꯇꯪ ꯌꯥꯝ ꯂꯥꯏꯟ ꯂꯥꯏꯟ ꯑꯃꯈꯛꯇꯪ ꯑꯣꯏꯅꯗꯤ ꯀꯩꯅꯣ ꯇꯧꯖꯒꯦ ꯃꯇꯦꯛ ꯑꯃꯇꯪ ꯇꯧꯒꯦ ꯁꯨꯝ ꯃ꯭ꯌꯨꯖꯤꯛ ꯌꯥꯎꯔꯁꯨ ꯌꯥꯎꯗ꯭ꯔꯁꯨ ꯌꯥꯏ ꯅꯤꯡꯁꯤꯡꯕ ꯑꯣꯏꯅ ꯀꯥꯏꯅꯕꯅ ꯁꯔꯨ ꯑꯣꯏꯔꯕ ꯄꯨꯟꯁꯤꯅꯤ ꯑꯩꯒꯤ ꯊꯋꯥꯏ ꯑꯣꯏꯔꯝꯕꯤ ꯆꯠꯈꯔꯦ ꯅꯪꯗꯤ ꯑꯩꯕꯨ ꯊꯥꯗꯣꯛꯂꯝ ꯄꯥꯝꯖꯕ ꯃꯀꯥꯗ ꯃꯁꯤ ꯑꯩꯈꯣꯏ ꯀꯣꯂꯦꯖ ꯇꯝꯃꯤꯉꯩ ꯃꯇꯝꯗ ꯑꯣꯏꯕ꯭ꯔꯥ ꯑꯗꯨꯒ ꯍꯥꯏ ꯁ꯭ꯀꯨꯜ ꯇꯝꯃꯤꯉꯩ ꯃꯇꯝꯗ ꯑꯣꯏꯕ꯭ꯔꯥ ꯑꯩꯁꯦ ꯍꯥꯏ ꯁ꯭ꯀꯨꯜꯒ ꯂꯣꯏꯅ ꯇꯣꯛꯑꯦ ꯃꯇꯝꯗ ꯑꯩꯈꯣꯏ ꯌꯨꯝ ꯄꯥꯜꯂꯦ ꯍꯥꯏꯖꯕ ꯇꯥꯔꯦ ꯑꯩꯈꯣꯏ ꯖꯦꯅꯔꯦꯜ ꯂꯥꯏꯟꯗꯤ ꯌꯥꯝ ꯉꯟꯅ ꯄꯥꯟꯕ ꯍꯥꯏꯕꯨ ꯌꯥꯝ ꯉꯟꯅ ꯄꯥꯟꯕꯤꯈ꯭ꯔꯦ ꯄꯥꯟꯖꯈ꯭ꯔꯦ ꯑꯩꯈꯣꯏ ꯑꯗꯣ
yum pan naudi nauri matam do naudi nauraga koina ꯍꯧꯖꯤꯛꯀꯤ ꯏꯁꯩꯁꯤꯃ ꯑꯩꯈꯣꯏꯅ ꯀꯩꯅꯣ ꯇꯧꯅꯕ ꯍꯣꯠꯅꯕꯗ ꯌꯥꯝꯅ ꯋꯥꯈꯤꯕ ꯑꯩꯈꯣꯏ ꯂꯩꯀꯥꯏꯒꯤ ꯏꯃꯥꯟꯅꯕ ꯑꯗꯒꯤ ꯏꯁꯩ ꯃꯌꯦꯛ ꯏꯕꯤꯔꯝꯃꯒ ꯂꯩꯈꯤꯗꯕꯁꯨ ꯌꯥꯎꯔꯦ ꯑꯗꯨꯕꯨ ꯑꯗꯨꯃꯥꯏꯅ ꯇꯧꯔꯒ ꯑꯗꯨꯒꯤ ꯃꯇꯨꯡꯗꯗꯤ ꯏꯁꯩꯁꯦ ꯀꯨꯏꯅ ꯑꯃꯨꯛ ꯊꯥꯗꯣꯛꯈ꯭ꯔꯦ ꯑꯩꯅ ꯑꯩꯒꯤ ꯄ꯭ꯔꯣꯐꯦꯁꯅꯦꯜ ꯑꯗꯨꯝ ꯆꯪꯁꯤꯜꯂꯦ ꯑꯗꯨꯒ ꯑꯇꯪ ꯀꯨꯏꯔꯕꯩ ꯇꯨꯡꯗ ꯁꯨꯝ ꯃꯔꯛꯇ ꯁꯤꯕꯥꯇꯤꯒꯨꯝꯕꯒꯤ ꯑꯃ ꯇꯧꯒꯤ ꯁꯨꯝ ꯏꯁꯩ ꯁꯛꯄꯗꯤ ꯀꯧꯔꯛꯏ ꯃꯌꯥꯝ ꯆꯠꯂꯤ ꯑꯗꯨꯒꯤ ꯃꯇꯨꯡꯗ ꯂꯩꯀꯥꯏꯒꯤ ꯇꯧꯅꯕ ꯄꯥꯡꯊꯣꯛꯅꯕꯗ ꯀꯥꯏꯅꯊꯪꯗꯗꯤ ꯑꯩꯈꯣꯏ ꯑꯣꯖꯥ ꯍꯣꯏ ꯃꯌꯥꯝ ꯊꯦꯡꯅꯗꯅ ꯑꯩꯈꯣꯏꯒꯤ ꯑꯣꯖꯥꯒꯤ ꯃꯐꯝꯗ ꯆꯪꯖꯗꯅ ꯁꯨꯃꯥꯏꯅ ꯇꯧꯗꯅ ꯏꯁꯩ ꯁꯛꯄꯒꯤ ꯈꯨꯗꯣꯡꯆꯥꯕꯗꯣ ꯐꯪꯖꯔꯦ ꯍꯥꯏꯖ ꯇꯥꯔꯦ ꯑꯩꯈꯣꯏ ꯌꯦꯡꯕꯤꯔꯤꯕ ꯃꯌꯥꯝꯒꯤ ꯈꯟꯕꯤꯔꯒ ꯃꯌꯥꯝꯗ ꯗꯦꯗꯤꯀꯦꯠ ꯇꯧꯕ ꯑꯗꯨꯒ ꯑꯩꯈꯣꯏꯒꯤ ꯄꯨꯛꯅꯤꯡ ꯋꯥꯈꯜ ꯂꯩꯇꯥꯗ꯭ꯔꯕ ꯃꯇꯝꯁꯤꯗ ꯑꯩꯈꯣꯏꯒꯤ ꯆꯦꯅꯦꯜꯁꯤꯕꯨ ꯌꯦꯡꯕꯤꯔꯤꯕ ꯑꯗꯨꯒ ꯊꯃꯣꯏꯒꯤ ꯈꯣꯟꯊꯥꯡ ꯃꯁꯤꯕꯨ ꯌꯦꯡꯕꯤꯔꯤꯕ ꯃꯤꯑꯣꯏꯁꯤꯡꯅꯁꯨ ꯉꯥꯏꯍꯥꯛꯇꯪꯗ ꯑꯣꯏꯔꯁꯨ ꯃꯤꯅꯤꯠ ꯁꯦꯀꯦꯟ ꯑꯃꯗ ꯑꯣꯏꯔꯁꯨ ꯈꯔꯗ ꯑꯣꯏꯔꯁꯨ ꯄꯨꯛꯅꯤꯡ ꯋꯥꯈꯜꯒꯤ ꯑꯩꯈꯣꯏꯒꯤ ꯅꯨꯡꯉꯥꯏꯇꯕ ꯑꯩꯈꯣꯏ ꯑꯐ ꯑꯄꯨꯟꯅꯕ ꯃꯌꯥꯝꯗꯣ ꯈꯤꯇꯪ ꯀꯣꯛꯄ ꯌꯥꯅꯕ ꯑꯔꯣꯏꯕ ꯑꯣꯏꯅ ꯏꯁꯩ ꯑꯃꯇꯪꯒ ꯊꯧꯒꯜ ꯇꯧꯕꯤ ꯅꯣꯛꯄꯗꯤ ꯇꯝꯂꯦꯝꯕ ꯄꯦꯟꯗꯦ ꯀꯞꯄꯗꯤ ꯄꯥꯝꯗꯦ ꯍꯩꯅꯤꯡꯗꯦ ꯅꯣꯛꯄꯗꯤ ꯇꯝꯂꯦꯝꯕ ꯄꯦꯟꯗꯦ ꯀꯞꯄꯗꯤ ꯄꯥꯝꯗꯦ ꯍꯩꯅꯤꯡꯗꯦ ꯍꯤꯡꯕꯁꯨ ꯌꯦꯡꯂꯦꯝꯕ ꯀꯨꯏꯗꯦ ꯁꯤꯕꯁꯨ ꯄꯦꯟꯗꯦ ꯌꯥꯅꯤꯡꯗꯦ ꯌꯥꯅꯤꯡꯗꯦ ꯅꯣꯛꯄꯗꯤ ꯇꯝꯂꯦꯝꯕ ꯄꯦꯟꯗꯦ ꯀꯞꯄꯗꯤ ꯄꯥꯝꯗꯦ ꯍꯩꯅꯤꯡꯗꯦ ꯁꯤꯕꯗ ꯍꯪꯂꯤ ꯀꯔꯤꯒꯤ ꯄꯨꯟꯁꯤ ꯀꯦꯝꯍꯟꯕ ꯍꯤꯡꯕꯗ ꯍꯪꯂꯤ ꯀꯔꯤꯒꯤ ꯄꯨꯟꯁꯤ ꯀꯦꯝꯍꯟꯕ ꯁꯤꯕꯅ ꯍꯤꯡꯕꯗ ꯈꯨꯝꯂꯤ ꯀꯔꯤꯒꯤ ꯑꯗꯨ ꯍꯤꯡꯅꯤꯡꯕ ꯅꯣꯛꯄꯗꯤ ꯇꯝꯂꯦꯝꯕ ꯄꯦꯟꯗꯦ ꯀꯞꯄꯗꯤ ꯄꯥꯝꯗꯦ ꯍꯩꯅꯤꯡꯗꯦ ꯁꯤꯕꯗ ꯍꯪꯂꯤ ꯀꯔꯤꯒꯤ ꯄꯨꯟꯁꯤ ꯀꯦꯝꯍꯟꯕ ꯍꯤꯡꯕꯅ ꯀꯨꯏꯕꯗ ꯍꯪꯂꯤ ꯀꯔꯤꯒꯤ ꯄꯨꯟꯁꯤ ꯀꯦꯝꯍꯟꯕ ꯄꯤꯕꯅ ꯁꯤꯕꯗ ꯈꯨꯝꯂꯤ ꯀꯔꯤꯒꯤ ꯑꯗꯨ ꯍꯤꯡꯅꯤꯡꯕ ꯅꯣꯛꯄꯗꯤ ꯇꯝꯂꯦꯝꯕ ꯄꯦꯟꯗꯦ ꯀꯞꯄꯗꯤ ꯄꯥꯝꯗꯦ ꯍꯩꯅꯤꯡꯗꯦ ꯑꯁꯥꯕ ꯃꯩꯁꯥ ꯐꯪꯕꯗ ꯊꯣꯛꯂꯕ ꯍꯛꯆꯥꯡ ꯇꯨꯝꯂꯕ ꯑꯁꯥꯕ ꯃꯩꯁꯥ ꯐꯪꯕꯗ ꯊꯣꯛꯂꯕ ꯍꯛꯆꯥꯡ ꯇꯨꯝꯂꯕ ꯅꯨꯃꯤꯗꯥꯡ ꯋꯥꯏꯔꯝ ꯑꯗꯨꯗ ꯅꯪꯅ ꯂꯦꯞꯄ
ꯌꯦꯡꯍꯧꯕ ꯃꯥꯟꯅꯔꯦ ꯄꯣꯛꯄ ꯁꯤꯕꯒ ꯅꯛꯅꯔꯦ ꯂꯥꯛꯄ ꯍꯟꯕꯒ ꯃꯥꯟꯅꯔꯦ ꯄꯣꯛꯄ ꯁꯤꯕꯒ ꯅꯛꯅꯔꯦ ꯂꯥꯛꯄ ꯍꯟꯕꯒ ꯀꯔꯤꯅꯣ ꯍꯤꯡꯕ ꯍꯤꯡꯗꯕ ಕನಾನೋ ಶಿವ ಸಿದವ ಕನಾನೋ ನೋಪದಿ ತಮ್ಲೆ ಮಪೇಂದೆ ತಪ್ಪದಿ ಪಾಂದೆ ಹೈದಿಂದೆ ಹಿಂಬಸು ಏನ್ಲೆ ಮಕುಯಿದೆ ಶಿವಸು ಪೇಂದೆ ಯಾನಿಂದೆ ಯಾನಿಂದೆ ನೋಪದಿ ತಮ್ಲೆ ಮಪೇಂದೆ ಕಪ್ಪದಿ ಪಾಂದೆ ಹೈದಿಂದೆ ಕಪ್ಪದಿ ಪಾಂದೆ ಹೈದಿಂದೆ ಕಪ್ಪದಿ ಪಾಂದೆ ಹೈದಿಂದೆ ꯌꯥꯝ ꯐꯖꯅ ꯁꯛꯄꯤꯈ꯭ꯔꯦ ꯑꯅꯤꯁꯨꯕꯒꯤ ꯃꯌꯦꯛꯁꯤ ꯁꯛꯄꯤꯔꯝꯕ ꯑꯣꯖꯥꯁꯤ ꯑꯩꯈꯣꯏ ꯅꯤꯡꯁꯤꯡꯕꯤꯕ꯭ꯔꯥ? ꯈꯨꯟꯗ꯭ꯔꯥꯛꯄꯝ ꯖꯣꯏꯀꯨꯃꯥꯔ ꯁꯤꯁꯨ ꯑꯩꯈꯣꯏ ꯂꯥꯏꯑꯣꯏꯈ꯭ꯔꯕ ꯑꯣꯖꯥ ꯖꯣꯏꯀꯨꯃꯥꯔꯅ ꯁꯛꯄꯤꯔꯝꯕꯅꯦꯕꯀꯣ. ꯑꯗ ꯂꯩꯈꯖꯤꯠ ꯑꯩꯈꯣꯏ ꯂꯣꯏꯁꯤꯜꯂꯛꯄꯁꯤꯗ ꯑꯩꯈꯣꯏꯒꯤ ꯃꯅꯤꯄꯨꯔꯒꯤ ꯏꯔꯩꯆꯥꯁꯤꯡꯗ ꯏꯁꯩ ꯄꯥꯝꯕꯤꯕꯅꯤ나 ꯑꯗꯨꯒ आर्ट की पेंटिंग आर्ट से थवाई यावना लाक्पीबनीना मसीदा चंगे हाई तारगदी अखोगी अनौबा आंगांसिंग मसीदा चंगजलके हाई तारगदी इसादा फाउबीखिबा अदुमाइना करी करी पौताक पीबीनिंगी कमाई हाइबिनी से अखोगी मागी प्रोफेशनल बुदी मखन याम यामग्रे मागी मागी डॉक्टर ओइबा उकिल ओइबा खोपा मयाम अखोई मागी मतम मागी लेन बगी मतम ओइना मागी मतम संगकान अखोगी इसै पामजबा मयाम अदुना अखोई इसैदा लाकपसुम दम यावई अदु इसैदुना मोगी प्रोफेशनल ओइन हाइबदी नते मोइजो अदु पामजबगी अखोई दौना हाइजब तारे अदु अदुमाइना मयाम लई लेबसे अखोगी इसै से पामजबा मतमदा अखोगी अखोगी पेरेंट्स सिंग हाइ तारे पेरेंट्स सिंग नसु अखोगी इसै से तहुनिंगदबा मयाम सु यावई पेरेंट्स सिंग ना केदौदोइनो काइना अखोई कलाबो समना हरकान हंदना खनबगी पोचे अदुमाइना यारिंगे तौबीगनो इसै हैबसिना मागी इचासिंगदुगी प्रोफेशनल ओरसु ओइदरगसु अतोप प्रोफेशनल ओरगसु इसै हैबसे हेक कलागी पोसिमा हाइ मियोइबा हागी हक्सांगसिदा अखोगी फाउगी मतमदा मियोइ अदो कैदौनसु टेंशन लैरोय अना एक लोरै मतम लेबि फिदा वखल नुंगाइनी पुंची सांगनी अदुना इसै कलागी लमसिदा अखोगी प्रोफेशनल नतरसु चंगजनबगी कानबसे मयाम चंगजनबियु कैसु कायदे हैबसे यामना सिमदंग थमजगे अदा हौजिक्ति याम चाखलबनिना ममांग मतम अमदगी दम लाक्सु लाइको ममांगदगी सुम लाई एकाडेमिक ओइना चंगजनबा मसिगी क्लास ओइना तोंगान तोंगानबा सिदि ओजाना जिने खंबिरमनी करी करी होरेन मागी तारको मतमदा ओजागी तारको मतमदा सोइदना पनबिरानी अदुना एकाडेमिक ओइना चंगजलगा हौजिक्ति अखोइगी मणिपुरगी कल्चरल यूनिवर्सिटी गाना लाइखलक्तन लिंखलक्तना तोंगान तोंगानबा अखोइगी एजुकेशन इंस्टीट्यूट सिंगदा मसिगी तमननबगी अखोइगी नेशनल एजुकेशन पॉलिसी सिस्टम 2022 ना लाख मतम सिदा सॉरी का सब्जेक्ट टू करेक्शन 2020 वरबे असिना लाख मतम दा नेशनल एजुकेशन पॉलिसी सिस्टम से मसिना लाख मतम दा मागी लाइवलीहुड का मरी लेनाबा अद पामजरी बस सिनफम सिंग द चंगबा याबा तौबा याबा वोकेशनली ना कमाइना तौबा याबा हाइबने सिंगबगी हिरम सिंग सुमागी करिकुलम द तोंगाना यावरगा लेरमबसु यायना खल्ली अदुना इरोई लोइबदा अखोई हौजिकी अखोई तेरा लौक्राकपम लेकाइ द लिंखत पिरिबा अखोइगी अपुनबा म्यूजिकल इंस्टीट्यूट मसीदा यावबीबसे कयाम कुइबिरे मसी चौरकना खुगी सही अमाबुदी खरा हेले हाइजब तारे मसीदा लागा सुम पामजबनीना नुक्तिगी अखोई पुनबदी नते खुगी नुमित नुमित अखोई हप्ता अमी मनुंगदा खुगी नुमित निनीगुंबा हुमनीगुंबा साइन खाइदोगा सुम मयाम पुनमिनना हाइ तारे याम नाइजै उनबगी खुदोंचाम पिबिबा थागचरे थैंक यू